ꯆꯥꯎꯊꯣ ꯇꯥꯁꯛꯄ ꯉꯥ ꯀꯌꯥꯝ ꯐꯥꯔꯒꯦ ꯅꯪꯕꯣ ꯑꯁ ꯀꯥꯏ ꯍꯧꯗꯤ ꯉꯥꯏꯔꯤꯗ ꯅꯨꯡꯁꯥꯅ ꯅꯨꯡꯁꯥ ꯁꯥꯕꯅꯦ ꯉꯥꯅ ꯑꯃꯇ ꯊꯨꯗꯕꯅꯦ ꯍꯣꯏꯅꯦ ꯉꯥꯁꯦ ꯈꯔ ꯐꯥꯔꯗꯤ ꯑꯩꯈꯣꯏꯁꯨ ꯈꯔ ꯀꯥꯟꯅꯒꯗꯕꯅꯤꯅꯦ ꯑꯁ ꯂꯥꯡꯁꯤꯁꯨ ꯁꯦꯒꯥꯏꯔꯦ ꯑꯣꯏꯕ ꯍꯣꯏꯅꯦ ꯅꯪꯁꯨ ꯂꯥꯡꯁꯦ ꯑꯃꯗꯤ ꯁꯤꯟꯕ ꯌꯥꯔꯕꯅꯤꯅꯦ ꯉꯥꯁꯦ ꯈꯔ ꯌꯥꯝ ꯊꯨꯔꯗꯤ ꯂꯥꯡꯁꯦ ꯑꯝꯇ ꯁꯤꯜꯂꯒꯦ ꯇꯧꯕꯅꯦꯕ ꯍꯣꯏꯅꯦ ꯆꯥꯎꯊꯣꯟ ꯅꯪꯒꯤꯗꯨ ꯁꯦꯒꯥꯏꯔꯦ ꯑꯃꯗꯤ ꯁꯤꯟꯕ ꯌꯥꯔꯕꯅꯤꯅꯦ ꯋꯥꯈꯜꯒ ꯊꯣꯛꯇ꯭ꯔꯦ ꯂꯥꯡꯅꯤ ꯇꯧꯔꯤꯁꯤ ꯂꯣꯏ ꯁꯦꯒꯥꯏꯔꯦ ꯑꯇꯩ ꯂꯩꯔꯗꯤ ꯇꯥꯁꯛꯄ ꯀ꯭ꯋꯥꯒ ꯌꯥꯎꯔꯛꯄ꯭ꯔꯣ ꯍꯣꯏꯅꯦ ꯀ꯭ꯋꯥ ꯌꯥꯎꯔꯤꯅꯦ ꯖꯔꯗꯥ ꯑꯣꯏꯅ ꯌꯥꯎꯔꯤꯅꯦ ꯖꯔꯗꯥꯗꯤ ꯆꯥꯗꯤ ꯆꯥꯗꯅ ꯑꯗꯣ ꯃꯇꯞ ꯑꯝꯇ ꯆꯥꯎꯒꯦ ꯍꯤꯗꯥꯛ ꯍꯣꯏ ꯃꯅꯥꯗꯣ ꯍꯣꯏ ꯍꯣꯏ ꯀꯟꯊꯣꯛꯑꯒ ꯍꯣꯏꯗ ꯉꯁꯤꯗꯤ ꯁꯤꯅ ꯃꯍꯨꯠ ꯁꯤꯜꯂꯨꯁꯦ ꯀ꯭ꯋꯥꯗꯣ ꯆꯥꯔꯒ ꯈꯔ ꯐꯕ꯭ꯔꯥ ꯌꯦꯡꯒꯦꯁꯦ ꯍꯣꯏꯗ ꯆꯥꯁꯜꯂꯨꯁꯦ ꯅꯨꯡꯁꯥ ꯁꯥꯕꯁꯦ ꯈꯔ ꯐꯕ꯭ꯔꯥ ꯌꯦꯡꯉꯨ ꯁꯤꯅ ꯍꯤꯗꯥꯛ ꯃꯅꯥꯁꯦ ꯀꯟꯊꯣꯛꯑꯒꯀꯣ ꯑꯋꯣꯏꯕ ꯋꯥꯈꯜꯒ ꯑꯝꯇ ꯊꯣꯛꯇ꯭ꯔꯦ ꯉꯥꯁꯦ ꯈꯔ ꯌꯥꯝ ꯐꯥꯔꯗꯤꯅꯦ ꯂꯥꯡꯁꯦ ꯑꯝꯇ ꯁꯤꯟꯒꯦ ꯇꯧꯕꯅꯤ ꯍꯣꯏꯅꯦ ꯀꯨꯏꯃꯟꯈ꯭ꯔꯦꯅꯦ ꯅꯪꯁꯨ ꯑꯃꯗꯤ ꯁꯤꯟꯇꯣꯛꯎꯅꯦ ꯑꯁ ꯁꯤꯜꯂꯗꯝꯃꯦ ꯍꯟꯗꯛꯇꯤ ꯁꯤꯒꯤ ꯅꯨꯡꯁꯥꯁꯤꯗꯤ ꯌꯥꯛꯏꯍꯦ ꯌꯥꯗ꯭ꯔꯦ ꯅꯨꯡꯁꯥꯁꯤꯗꯤ ꯑꯁ ꯍꯣꯏꯅꯦ ꯐꯖꯔꯅꯤ ꯁꯤꯗꯩ ꯅꯨꯡꯁꯥꯁꯦ ꯂꯩꯈꯠꯂꯛꯄꯗꯗꯤꯀꯣ ꯑꯗꯨ ꯐꯔꯦ ꯁꯥꯎꯇꯣꯟ ꯑꯩ ꯈꯔ ꯍꯥꯜꯂꯝꯃꯒꯦ ꯑꯣ ꯐꯔꯦ ꯐꯔꯦ ꯍꯥꯜꯂꯝꯃꯣ ꯑꯩ ꯉꯥꯁꯦ ꯈꯔ ꯐꯥꯈꯤꯗ ꯌꯥꯔꯣꯏꯗꯣꯔꯤꯌꯦ ꯍꯣꯏ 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 ꯑꯗꯨꯗꯤ ꯑꯩ ꯍꯥꯜꯂꯝꯃꯒꯦꯀꯣ ꯍꯣ ꯅꯨꯡꯗꯥꯡ ꯄꯨꯜꯂꯁꯦ ꯑꯥꯎ Cheers. Imai, yugaze haugazaani ne. Haubani haubani. Kokase urulai ne. Nungaibani he. Ai le saringeda nanga kana phara phubasidi. Ine. Pakhon chibabudi nate. Churup to amta chambiro. Se. Faina amta singaga ne. Wakhan thadage. Masidani ne. Nupa mayamna ngawrise yuda. Moi dang thakpa yabro. Akoisu thakara lore gaino. Nupa moina yu thakpadi yab. Nupi aikoina khitang tawbadadi. Masidai sida adu tawba da tawba nupi na mawalagde. Adune thakchalo. Hingi ngai da ne. Nungai tho lore. Ken khalunu. Ebe ma ai le saringeda ne. Yungau be hemanduna tureta. Kok yunsimbe yaukhrabani. Fazai ne ine wari jiswa. Nungai. As yadreda. Kaino nang na dum cha leire. Daw se ngonda leire. Leire khine nang. Taw. Nungai ri. ꯈꯪꯅꯦꯕ ꯉꯁꯤ ꯂꯩꯗ ꯂꯩꯔꯝꯁꯤꯅꯣꯕ ꯉꯁꯤ ꯈꯪꯅꯦꯕ ꯉꯁꯤꯃ ꯈꯪꯅꯦꯕ ꯉꯁꯤ ꯁꯣꯏꯗꯅ ꯆꯥꯎꯊꯣꯛꯂꯣꯏꯗ ꯁꯣꯏ ꯂꯩꯔꯝꯒꯅꯦꯕ ꯉꯁꯤ ꯑꯁ ꯂꯩꯔꯦꯅꯦ ꯁꯤꯗ ꯇꯧꯔꯦꯅꯦ ꯃꯥ ꯁꯥꯟꯅ ꯂꯩꯔꯦꯅꯦ ꯁꯤꯗ ꯈꯪꯅꯦꯕ ꯉꯁꯤ ꯅꯪ ꯈꯪꯅꯦꯕ ꯅꯪ ꯁꯦꯛꯄ ꯏꯗꯤ ꯈꯪꯍꯟꯒꯦ ꯉꯁꯤꯗꯤ ꯍꯦ ꯅꯨꯄꯤ ꯅꯪ ꯇꯧꯔꯤꯁꯤ ꯁꯤꯗ ꯀꯩꯗꯧꯅꯣ ꯍꯥ ꯇꯥꯁꯟꯅꯗꯕꯒ ꯇꯧꯔꯤꯅꯤ ꯃꯁꯤ ꯅꯨꯄꯤꯁꯦ ꯍꯦ ꯅꯨꯄꯤ ꯅꯪꯕꯨꯅꯤꯅꯦ ꯑꯩ ꯍꯥꯏꯁꯦ ꯌꯥꯅꯤ ꯇꯧꯕꯤꯌꯨ ꯁꯥꯟꯅꯕꯤꯌꯨ As puthoroi koko. Kaisi toroi. Aina ngambane. As loire ngasai de ampu cha de. Daw se ngonda leire.
ꯑꯩꯁꯨ ꯂꯥꯛꯈꯤꯅꯤꯗꯅ ꯌꯦꯡꯉꯨ ꯌꯦꯡꯉꯨꯅ ꯅꯨꯡꯉꯥꯏꯔꯤꯌꯦ ꯎꯔꯒ ꯑꯃꯨꯛ ꯄꯨꯒꯦ ꯍꯥꯏꯔꯛꯀꯅꯤ ꯄꯨꯔꯣꯏ ꯏꯕꯦꯝꯃ ꯇꯁ ꯀꯝꯗꯧꯋꯦ ꯍꯟꯗꯛꯇꯤ ꯑꯩꯅ ꯆꯥꯔꯦꯗꯅ ꯄꯨꯊꯣꯔꯛꯑꯣ ꯄꯨꯊꯣꯔꯛꯑꯣ ꯑꯣꯟꯊꯣꯛꯄ ꯗꯥꯎ ꯍꯥꯏꯗꯨꯅꯤꯅꯦ ꯃꯀꯣꯛꯇꯅ ꯑꯩꯅ ꯁꯨꯝ ꯉꯝꯃꯒ ꯃꯅꯤꯡꯗꯅ ꯅꯪꯅ ꯑꯃꯨꯛ ꯉꯝꯈꯤꯗꯣꯔꯦ ꯍꯧꯒꯗꯅ ꯈꯔ ꯇꯧꯔꯛꯀꯅꯤ ꯀꯥꯏ ꯌꯥꯝ ꯇꯧꯔꯦꯍꯦ ꯌꯥꯝ ꯍꯧꯔꯛꯀꯅꯨꯀꯣ ꯀꯥꯔꯤꯕꯖꯥꯠꯅꯤ ꯀꯥꯒꯤꯅꯨ ꯁꯦꯜꯅ ꯁꯦꯜ ꯂꯩꯇꯕꯅꯦ ꯄꯨꯒꯦꯒ ꯍꯥꯏꯔꯛꯀꯅꯨꯀꯣ ꯅꯪ ꯅꯨꯄꯥꯅ ꯁꯦꯜ ꯂꯣꯏ ꯂꯣꯏꯁꯤꯜꯂꯦ ꯅꯪ ꯅꯨꯄꯥꯅ ꯁꯥꯎꯔꯛꯀꯅꯤ ꯍꯦꯔꯥꯏꯅꯦ ꯑꯩꯕꯨ ꯌꯥꯝꯅ ꯑꯗꯨꯛ ꯏꯖꯠ ꯂꯩꯇꯕꯒꯤ ꯇꯥꯏꯞꯇ ꯌꯦꯡꯉꯣꯏ ꯑꯩꯈꯣꯏ ꯅꯨꯄꯥꯗꯣ ꯌꯥꯝ ꯊꯤ ꯉꯝꯈ꯭ꯔꯖꯥꯠꯅꯤ ꯑꯩꯅ ꯍꯥꯏꯕ ꯂꯣꯏ ꯌꯥꯔꯤ ꯄꯣꯠꯅꯤ ꯑꯩꯕꯨ ꯁꯦꯟꯗ ꯌꯥꯝ ꯀꯩꯅꯣ ꯇꯧꯕꯒꯤ ꯇꯥꯏꯞꯇ ꯁꯨꯡꯄꯨ ꯄꯨꯔꯣꯏ ꯅꯨꯄꯤꯅ ꯉꯝꯕ ꯀꯥꯁꯤ ꯌꯥꯗꯦꯅꯦ ꯑꯩꯈꯣꯏꯁꯨꯅꯦ ꯆꯞ ꯃꯥꯟꯅꯩ ꯅꯍꯥ ꯑꯣꯏꯔꯤꯉꯩꯗ ꯑꯩ ꯈꯛꯇ ꯉꯝ ꯂꯥꯛꯏꯅꯤ ꯍꯧꯖꯤꯛꯁꯨ ꯉꯝꯃꯤ ꯅꯨꯡꯉꯥꯏ ꯅꯣꯏ ꯅꯨꯄꯥ ꯂꯥꯛꯑꯦ ꯂꯣꯏꯁꯜꯂꯁꯤ ꯂꯣꯏꯁꯟꯗ꯭ꯔꯁꯨ ꯌꯥꯏꯃꯤ ꯅꯣꯏꯕꯣ 이해 다책봐 ꯆꯥꯎꯇꯣ 다책봐제 ngасꯤꯗꯤ 마이통가 ꯌꯥꯝ ꯅꯨꯡꯉꯥꯏ 우이다 ꯄꯣꯠꯁꯤꯗꯤ ꯌꯥꯝ ꯐꯔ ꯃꯥꯜꯂꯦꯗ ꯉꯁꯤꯗꯤ ꯈꯔ ꯇꯧꯔꯦ ꯑꯁ ꯑꯗꯣ ꯅꯨꯡꯁꯥꯒ ꯁꯥꯕꯁꯤꯗ ꯍꯛꯆꯥꯡꯒ ꯂꯣꯏ ꯀꯥ ꯂꯣꯏꯔꯦ ꯑꯁ ꯃꯥꯅꯦ ꯃꯁꯤꯒꯤ ꯅꯨꯡꯁꯥꯁꯤꯗꯅꯤ ꯑꯩꯈꯣꯏꯅ ꯋꯥꯅ ꯉꯥ ꯐꯥꯔꯒ ꯕꯖꯥꯔ ꯄꯨꯈꯠꯂ ꯌꯣꯜꯂꯤꯁꯦ ꯑꯗꯨꯒ ꯏꯇꯨ ꯏꯆꯥꯁꯨ ꯊꯥꯏꯕ ꯃꯁꯤꯗꯩꯗ ꯑꯃꯨꯛ ꯅꯨꯄꯤꯁꯤꯡꯁꯤꯅ ꯑꯃꯨꯛ ꯑꯩꯈꯣꯏ ꯇꯦꯡ ꯄꯥꯡꯅꯤꯡꯗ꯭ꯔꯤ ꯃꯤꯗꯣ ꯍꯣꯏꯅꯦ ꯑꯩ ꯅꯨꯄꯤꯁꯤꯡꯁꯤꯅ ꯃꯇꯦꯡ ꯈꯔ ꯄꯥꯡꯉꯗꯤ ꯐꯒꯗꯕ ꯌꯥꯗ꯭ꯔꯦꯗ ꯄꯨꯟꯁꯤꯁꯦ ꯋꯥꯈꯜ ꯇꯥꯔꯛꯄꯗ ꯀꯪꯉ ꯂꯩꯀꯛ ꯆꯠꯂ ꯑꯗꯨꯝ ꯂꯩꯔꯝꯃꯦ ꯍꯣꯏ ꯈꯪꯗꯦꯗ ꯇꯧꯔꯤꯁꯤ ꯆꯥꯎꯇꯣ ꯆꯥꯎꯈꯠꯄꯁꯦ ꯍꯦꯟꯒꯠꯂꯨ ꯌꯥꯗꯦꯅꯦ ꯑꯗꯨꯅꯤꯅꯦ ꯏꯅꯥꯛ ꯈꯨꯟꯕ ꯃꯤꯅꯅꯦ ꯑꯗꯨꯝ ꯏꯅꯥꯛ ꯈꯨꯟꯈꯤꯕ ꯂꯥꯏꯔꯕ ꯑꯩꯈꯣꯏꯅꯅꯦ ꯑꯗꯨꯝ ꯂꯥꯏꯔ ꯍꯧꯕ ꯊꯕꯛ ꯇꯧꯕꯁꯦ ꯁꯦꯟ ꯌꯥꯝ ꯆꯪꯉꯤ ꯇꯥꯁꯦꯛꯄ ꯑꯗꯣ ꯋꯥꯔꯤꯁꯨ ꯅꯨꯡꯉꯥꯏꯔꯤ ꯉꯥꯛꯇꯪ ꯐꯝꯃ ꯋꯥꯔꯤ ꯁꯥꯈꯤꯁꯤꯁꯦ ꯍꯣꯏ ꯉꯥꯛꯇꯪ ꯐꯝꯁꯤ ꯈꯪꯗ꯭ꯔꯦꯗ ꯇꯥꯁꯦꯛꯄ ꯁꯦꯟ ꯄꯥꯏꯗꯕꯁꯨ ꯀꯣꯛ ꯌꯥꯝ ꯁꯥꯏꯗ ꯈꯪꯗ꯭ꯔꯦꯗ ꯁꯦꯟ ꯊꯣꯛꯄ ꯑꯩꯈꯣꯏꯅ ꯑꯩꯈꯣꯏ ꯊꯣꯛꯄ ꯀꯔꯤꯝ ꯈꯜꯂꯨꯔꯅꯨ ꯃꯁꯤꯁꯨ ꯑꯩꯈꯣꯏ ꯊꯕꯛ ꯑꯃꯅꯤ ꯑꯩꯈꯣꯏꯅ ꯉꯥꯗꯣ ꯐꯥꯔꯒ ꯕꯖꯥꯔ ꯄꯨꯈꯠꯇ꯭ꯔꯗꯤ ꯉꯥꯗꯣ ꯀꯅꯥ ꯂꯩꯔ ꯆꯥꯕꯤꯗꯣꯏꯅꯣꯕ ꯃꯁꯦ ꯃꯥꯏ ꯁꯤꯟꯐꯝ ꯍꯥꯏꯕꯗꯨꯅꯤ ꯑꯗꯨꯗꯒꯤ ꯍꯦꯟꯅ ꯆꯥꯎꯈꯠꯀꯦ ꯍꯥꯏ ꯇꯥꯔꯗꯤ ꯍꯤꯡꯃꯤꯟꯅꯔꯤꯕ ꯂꯩꯃꯤꯟꯅꯔꯤꯕ ꯑꯋꯥ ꯅꯨꯡꯉꯥꯏꯇ ꯇꯥꯟꯅꯔꯤꯕ ꯑꯩꯒꯤ ꯅꯨꯄꯤꯁꯤꯡꯗꯣ ꯑꯗꯁꯨ ꯂꯩꯔꯦ ꯑꯩꯈꯣꯏ ꯅꯨꯄꯤꯁꯤꯅꯅꯦ ꯋꯥꯈꯜ ꯈꯖꯤꯛꯇꯪ ꯇꯥꯔꯕꯁꯨꯅꯦ ꯑꯩ ꯉꯥꯅ ꯅꯨꯡꯉꯥꯏꯔꯗꯝꯃꯤ ꯇꯥꯁꯦꯛꯄ ꯍꯣꯏ ꯈꯒꯁꯨ ꯆꯩꯌꯨꯅꯦ ꯅꯨꯡꯁꯤꯔꯤꯅꯦꯗꯅꯕꯨ ꯅꯪ ꯄꯥꯝꯗꯕ ꯊꯕꯛ ꯑꯗꯨꯝ ꯇꯧ ꯂꯩꯔꯗꯤ ꯍꯤꯡꯃꯤꯟꯅꯕꯗꯤ ꯂꯥꯏꯗꯅ ꯅꯣꯏ ꯄꯨꯟꯅ ꯂꯨꯃꯤꯟꯅꯔꯣꯏꯗ꯭ꯔꯕ ꯅꯣꯏꯕꯣ ꯑꯗꯨꯁꯨ ꯑꯃꯨꯛ ꯉꯝꯗꯦꯅꯦ ꯇꯥꯁꯦꯛꯄ ꯏꯁ ꯅꯪ ꯃꯉꯥꯏꯔꯦ ꯅꯨꯄꯤꯒꯤ ꯅꯨꯡꯁꯤꯔꯤꯁꯦ ꯑꯩꯈꯣꯏꯒꯤꯗꯤ ꯅꯨꯄꯤꯒ ꯑꯝꯇ ꯂꯩꯇꯕꯩ ꯃꯑꯣꯡꯅꯤꯅꯦ ꯆꯩꯌꯨ ꯍꯥꯏꯗꯅ ꯊꯤ ꯆꯩꯌꯨ ꯍꯥꯏꯕꯁꯨ ꯅꯠꯇꯦꯅꯦ ꯐꯨ ꯍꯥꯏꯕ ꯅꯠꯇꯦꯅꯦ ꯃꯗꯨꯁꯨ ꯌꯥꯗꯦ ꯋꯥꯈꯜ ꯇꯥꯗ꯭ꯔꯒꯗꯤ ꯇꯥꯅꯕ ꯍꯥꯏꯕ ꯑꯃ ꯆꯪꯗ꯭ꯔꯣ ꯑꯩꯉꯣꯟꯗꯗꯤ ꯍꯥꯏꯔꯤꯕ ꯇꯥꯁꯦꯛꯄꯒꯤ ꯅꯨꯄꯤꯗꯨꯗꯤ ꯑꯩ ꯅꯨꯄꯤꯒ ꯆꯞ ꯃꯥꯟꯅꯩ ꯇꯥꯁꯦꯛꯄꯁꯨ ꯉꯥꯡ ꯌꯥꯗ꯭ꯔꯣ ꯑꯗꯨꯗꯤ ꯑꯁ ꯃꯤ ꯃꯃꯥꯡꯗꯒꯤꯗꯤ ꯍꯥꯏꯔꯛꯀꯅꯨꯀꯣ ꯑꯩꯅ ꯉꯝꯕ ꯁꯥ ꯂꯩꯔꯤꯃꯤ ꯅꯪꯕꯣ ꯀꯔꯤꯕꯨ ꯍꯧꯖꯤꯛꯀꯤꯗꯣ ꯃꯅꯨꯡꯗꯁꯨ ꯑꯗꯨꯝ ꯉꯝ ꯂꯩ ꯑꯗꯨꯕꯨ ꯑꯁ ꯌꯥꯗꯦꯅꯦ ꯅꯨꯄꯥ ꯍꯥꯏꯕ ꯖꯥꯠꯁꯤ ꯃꯥꯏ ꯅꯨꯄꯤꯁꯦ ꯑꯗꯨꯝ ꯅꯨꯡꯁꯤꯕꯖꯥꯠꯅꯤꯗ ꯑꯗꯨꯝ ꯍꯣ ꯑꯗꯨꯗꯅꯤ ꯄꯨꯟꯅ ꯂꯨꯃꯤꯟꯅꯗꯣꯏꯁꯦ ꯑꯩꯈꯣꯏꯅ ꯂꯨꯃꯤꯟꯅꯒꯗꯕꯗꯨ ꯅꯠꯇꯦꯅꯦ ꯂꯨꯞꯄꯤꯕꯅꯤꯅꯦ ꯍꯥꯏꯕ ꯉꯝꯗꯕꯩ ꯋꯥꯅꯤꯅꯦ ꯑꯁ ꯀꯣꯛꯀ ꯁꯥꯏꯗ ꯑꯩꯗꯤ ꯇꯥꯁꯦꯛꯄ ꯐꯔꯦ ꯑꯗꯨꯗꯤ ꯑꯩꯁꯨ ꯊꯦꯡꯈ꯭ꯔꯅꯤ ꯉꯥ ꯑꯝꯇ ꯈꯔ ꯐꯥꯔꯨꯈꯤꯒꯦ ꯇꯥꯁꯦꯛꯄꯁꯨ ꯌꯨꯝꯗ ꯍꯟꯕꯤꯔꯣ ꯍꯣꯏ ꯐꯔꯦ ꯑꯗꯨꯗꯤ ꯑꯩ ꯅꯨꯄꯤꯁꯤ ꯉꯁꯤꯗꯤ ꯃꯣꯃꯣꯟ ꯀꯩꯅꯣ ꯂꯥꯛꯏꯍꯦ ꯁꯦꯟ ꯈꯔ ꯌꯥꯝ ꯈꯣꯡꯒꯗ ꯃꯥꯜꯂꯤꯀꯣ
ꯑꯣ ꯉꯁꯤꯗꯤ ꯗꯥꯎ ꯈꯔ ꯌꯥꯕ ꯀꯗꯥꯏ ꯑꯩ ꯁꯔꯨꯛꯇꯣ ꯈꯔ ꯄꯤꯔꯛꯑꯣꯅꯦ ꯌꯥꯔꯣꯏ ꯑꯩꯒꯤ ꯃꯦꯀꯞꯀꯤ ꯄꯣꯠ ꯂꯩꯅꯕ ꯀꯣꯟꯅꯔꯣꯏ ꯑꯗꯨ ꯅꯨꯄꯤ ꯑꯩ ꯀꯩꯅꯣꯝꯇ ꯍꯥꯏꯒꯦꯕ ꯍꯥꯏꯌꯨ ꯀꯩꯗꯧꯒꯦ ꯅꯪ ꯁꯥꯎꯗꯤ ꯁꯥꯎꯈꯅꯨꯀꯣ ꯈꯣꯏꯕ ꯁꯥꯎꯔꯣꯏꯕ ꯍꯥꯏꯌꯨꯁꯦ ꯅꯪꯅ ꯖꯨꯋꯥ ꯁꯥꯟꯅꯗꯅ ꯌꯨ ꯊꯛꯇꯅ ꯂꯩꯀꯥꯏ ꯁꯔꯥ ꯁꯜꯂ ꯂꯩꯕꯗꯣ ꯑꯩ ꯌꯦꯡꯕ ꯌꯥꯝ ꯅꯨꯡꯉꯥꯏꯇꯦꯕ ꯅꯪ ꯑꯗꯨꯃꯥꯏꯅ ꯇꯧꯒꯅꯣꯕ ꯇꯧꯒꯅꯨꯀꯣ ꯐꯥꯒꯤꯗꯒꯤ ꯅꯪ ꯃꯩꯔꯥ ꯄꯥꯏꯕꯤ ꯇꯥꯛꯊꯣꯛꯑꯒꯅꯦ ꯅꯁꯝꯗꯣ ꯂꯣꯏ ꯐꯣꯏꯗꯠꯆꯈꯤꯁꯅꯤ ꯅꯪ ꯆꯥꯎꯊꯣꯟꯒꯤ ꯃꯇꯧꯁꯦ ꯑꯩ ꯌꯦꯡꯕꯗ ꯌꯥꯝ ꯅꯨꯡꯉꯥꯏꯇ꯭ꯔꯦꯕ ꯃꯥꯒꯤ ꯅꯨꯄꯤꯗꯩꯁꯨ ꯅꯪꯅ ꯁꯦꯜ ꯑꯗꯨꯝ ꯈꯣꯛꯇꯣꯛꯄꯤ ꯃꯥꯏ ꯃꯇꯧꯗꯣ ꯑꯩ ꯌꯦꯡꯕ ꯉꯝꯗꯦꯕ ꯅꯃꯥꯏꯗꯣ ꯀꯥꯏꯅꯤꯍꯦ ꯃꯣꯏꯒꯤ ꯑꯋꯥꯕꯗ ꯑꯩꯈꯣꯏꯅ ꯎꯐꯝ ꯊꯣꯛꯇꯦ ꯑꯗꯨꯒ ꯂꯩꯀꯥꯏꯅ ꯉꯥꯡꯅꯔꯤꯁꯤꯡꯗꯣ ꯉꯥꯡꯖꯁꯅꯨ ꯃꯋꯥ ꯑꯝꯇ ꯂꯧꯗꯦ ꯉꯥꯡꯅꯔꯤꯕ ꯃꯣꯏꯅ ꯂꯨꯄꯥ ꯃꯇꯦꯡ ꯄꯥꯡꯕꯤꯕ ꯅꯠꯇꯦ ꯑꯗꯨꯒꯅꯦ ꯑꯩꯈꯣꯏꯕꯨ ꯃꯣꯏꯅ ꯊꯥꯛꯄꯤꯕ ꯅꯠꯇꯦ ꯑꯁ ꯅꯪꯕꯨ ꯍꯧꯖꯤꯛꯇ ꯁꯥꯎꯔꯣꯏ ꯍꯥꯏꯒꯤꯗꯥꯏꯅꯦ ꯅꯪ ꯍꯦꯛꯇ ꯁꯥꯎꯒꯠꯂꯛꯑꯦ ꯅꯪꯅ ꯁꯥꯎꯔꯛꯀꯅꯤ ꯈꯟꯕꯗꯅꯤꯅꯦ ꯑꯩꯅ ꯋꯥꯒ ꯑꯝꯇ ꯉꯥꯡꯕ ꯉꯝꯗ꯭ꯔꯤꯁꯦ ꯉꯥꯡꯅꯔꯤꯕ ꯃꯤꯁꯤꯡꯗꯣ ꯃꯃꯥꯏꯗꯣ ꯑꯣꯟꯖꯜꯂ ꯅꯣꯛꯁꯟꯒꯦꯅꯦ ꯃꯊꯧꯗꯤ ꯂꯩꯇꯗꯅ ꯃꯥꯒꯤ ꯇꯧꯐꯝ ꯊꯣꯛꯄ ꯃꯊꯧꯗꯤ ꯇꯧꯒꯦꯗꯤ ꯍꯥꯏꯗꯗꯅ ꯑꯣ ꯐꯔꯦ ꯑꯩ ꯋꯥꯒ ꯑꯝꯇ ꯉꯥꯡꯖꯔꯔꯣꯏꯀꯣ ꯑꯩ ꯀꯔꯤꯝ ꯉꯥꯡꯖꯔꯔꯣꯏ ꯍꯥꯏꯁꯤꯅꯦ ꯑꯩ ꯅꯪꯅ ꯇꯧꯕꯁꯨ ꯑꯗꯨꯝ ꯌꯥꯔꯒꯁꯨ ꯂꯥꯛꯏꯗꯅ ꯑꯩꯅ 이반이 노무디네 비범 따라로덤니 ꯀꯔꯤꯕ 그수 नते ꯃꯁꯛꯁꯤꯒ कमाई तौजानो मसी नुपीजिबो हेक्ता लाक्तना लवाइनि फुजी चारमगी तौवेबो सिंगारे नंबु तारिबो ꯀꯩꯅꯣ ꯀꯣꯏꯀꯧ ꯀꯧꯏꯗꯨꯕꯣ ꯀꯣꯛ ꯆꯪꯉꯣ ꯑꯗꯨꯝ ꯐꯣꯟ ꯉꯥꯛꯇꯪ ꯌꯦꯡꯕꯁꯤꯗ ꯇꯣ ꯏꯆꯥ ꯊꯣꯏꯕ ꯌꯦꯡꯉꯣ ꯃꯥꯏ ꯕꯦꯗꯅꯥ ꯑꯁꯤꯅ ꯆꯥꯏꯁꯦ ꯅꯪꯕꯨ ꯏꯁꯤꯡ ꯑꯝꯇ ꯂꯨꯝꯗ꯭ꯔꯕꯃꯦ ꯀꯥꯏꯗꯒꯤ ꯏꯁꯤꯡꯅꯣ ꯏꯪꯕꯅꯁꯨ ꯂꯣꯏꯔꯦ ꯉꯥꯟꯈꯩꯗꯤ ꯑꯩꯅ ꯑꯗꯨꯝ ꯂꯨꯝꯃꯤ ꯉꯁꯤꯗꯤ ꯅꯪꯁꯨ ꯈꯤꯇꯪ ꯊꯥꯡꯒꯠꯄꯤꯔꯝꯕ ꯌꯥꯏꯗꯅ ꯏꯪꯕ ꯇꯥꯏꯃꯤꯡꯁꯤꯗ ꯅꯪ ꯁꯤꯃꯕ ꯅꯪ ꯅꯍꯥꯟꯒꯩ ꯅꯁꯥꯅ ꯂꯨꯝꯃꯦ ꯈꯪꯉꯗꯤ ꯅꯪ ꯀꯣꯛ ꯂꯨꯝꯖꯕ ꯀꯩꯗꯧꯒꯦ ꯉꯥꯒ ꯑꯝꯇ ꯄꯨꯁꯜꯂꯛꯇ꯭ꯔꯣ ꯀꯗꯥꯏꯗꯒꯤ ꯉꯥꯅꯣ ꯏꯪꯒ꯭ꯔꯁꯤꯗ ꯉꯥꯒ ꯐꯥ ꯅꯪꯗꯕꯤꯗ ꯑꯗꯨꯝ ꯂꯥꯛꯑꯕꯅꯦ ꯇꯧꯔꯗꯝꯅꯤ ꯅꯣꯡꯇ ꯅꯪꯅ ꯍꯔꯥꯎ ꯉꯥ ꯄꯨꯁꯜꯂꯛꯄ ꯌꯥꯎꯈ꯭ꯔꯕꯣ ꯉꯁꯤ ꯏꯟꯖꯥꯡꯅ ꯀꯩ ꯊꯣꯡꯗꯣꯏꯅꯣ ꯈꯪꯗꯦ ꯏꯟꯖꯥꯡꯁꯨ ꯑꯝꯇ ꯂꯩꯇꯦ ꯅꯪ ꯊꯣꯡꯉ ꯆꯥꯔꯣ ꯕꯨꯡꯉꯣ ꯏꯕꯥꯅꯤꯗꯤ ꯆꯥꯔꯔꯣꯏ ꯃꯁꯤ ꯅꯨꯄꯤꯁꯦ ꯀꯃꯥꯏꯅ ꯉꯥꯡꯅꯗꯣꯏꯅꯣ ꯑꯩꯁꯦ ꯅꯪ ꯂꯧꯔꯨꯕꯗꯒꯤ ꯐꯔꯦ ꯑꯗꯨꯗꯤ ꯑꯩ ꯊꯣꯡꯉꯨꯔꯒꯦ ꯉꯥꯏꯈꯣꯅꯦ ꯇꯥꯃꯣ ꯀꯩ ꯂꯩꯔꯦ ꯑꯃꯨꯛ ꯅꯅꯥꯎ ꯁꯤ ꯌꯦꯡꯉꯨꯁꯦ ꯄꯥꯏꯔꯒ ꯂꯨꯄꯥ 3,000 ꯈꯛꯇ ꯄꯤꯌꯣꯕ ꯀꯩꯗ ꯁꯤꯖꯤꯟꯅꯅꯕꯅꯣ ꯅꯪꯕꯨ 이만하비 ꯑꯃ ꯂꯨꯍꯣꯡꯒꯗꯕ ꯂꯩꯌꯦꯕꯀꯣ ꯑꯗꯨꯒꯤ ꯔꯥꯅꯤ ꯐꯤ ꯂꯩꯒꯦ ꯇꯧꯕ ꯀꯗꯥꯏꯗ 3,000ꯅꯣ ꯍꯥꯏꯕ ꯑꯩꯅ ꯍꯧꯖꯤꯛꯄꯣ ꯅꯣꯡꯃꯇ ꯑꯩꯅ ꯍꯔꯥꯎ ꯍꯥꯏꯕꯗꯤ ꯁꯨꯡꯌꯥ ꯌꯥꯔꯛꯑꯣꯏꯕ ꯑꯗꯣꯗꯥ ꯈꯪꯗꯦ ꯂꯥꯡꯁꯨ ꯁꯦꯒꯥꯏ ꯂꯩꯔꯤ ꯁꯣꯝꯗ ꯂꯥꯛꯍꯟꯕꯕꯨ ꯂꯩ ꯉꯝꯗꯦ ꯅꯪꯅ ꯂꯨꯄꯥ 3,000 ꯑꯅ ꯌꯥꯔꯣꯏ ꯅꯪꯒꯤ ꯂꯥꯡ ꯁꯦꯒꯥꯏꯒꯦꯔꯥ ꯁꯦꯒꯥꯏꯔꯣꯏꯒꯦꯔꯥ ꯂꯨꯄꯥ 3,000 ꯄꯤꯗꯕ ꯌꯥꯔꯣꯏ ꯍꯥꯏꯁꯤꯅꯤ ꯅꯣꯡꯃꯇ ꯑꯩꯅ ꯍꯥꯏꯕꯗ ꯍꯔꯥꯎ ꯁꯨꯡꯄꯤ ꯄꯤꯔꯣꯏꯕ ꯑꯩꯗꯤ ꯍꯦꯛ ꯄꯤꯗꯕꯗ ꯎꯄꯣꯡ ꯈꯒꯥꯏꯁꯤ ꯌꯣꯟꯒꯗꯕꯅꯤ ꯌꯦꯡꯉꯨ ꯅꯪ ꯊꯕꯛꯁꯤꯃꯕ ꯅꯣꯡꯇ ꯐꯔꯦ ꯍꯔꯥꯎ ꯇꯧꯗꯦ ꯍꯌꯦꯡ ꯀꯣꯟꯅ ꯈꯟꯅꯔꯁꯤ 이루 ꯑꯝꯇ ꯂꯨꯖꯊꯣꯛꯀꯦ ꯏꯪꯕꯅ ꯌꯥꯗ꯭ꯔꯦ ꯈꯟꯅꯕꯒ ꯌꯥꯔꯣꯏ ꯑꯩꯗꯤ ꯄꯤꯗꯕ ꯌꯥꯔꯣꯏ ꯍꯥꯏꯁꯤꯅꯤ ꯍꯣꯏꯅꯦ ꯈꯟꯅꯔꯁꯤꯅꯦ ꯀꯣꯟꯅ ꯍꯦꯛ ꯄꯤꯗꯕꯗ ꯑꯩꯗꯤ ꯅꯅꯥꯎꯗ ꯐꯣꯟ ꯇꯧꯈ꯭ꯔꯅꯤ ꯂꯣꯛꯇꯥꯛ ꯂꯥꯏꯔꯦꯝꯕꯤ ꯏꯃꯥ ꯉꯁꯤꯗꯤ ꯅꯆꯥꯒꯤ ꯉꯥꯁꯦ ꯈꯔ ꯌꯥꯝ ꯊꯣꯟꯕꯤꯌꯨꯀꯣ ꯑꯁ ꯈꯔꯗꯤ ꯊꯨꯔꯦꯍꯦ
ꯑꯁ ꯆꯥꯎꯔꯦꯍꯦ ꯁꯤ ꯌꯧꯔꯗꯤ ꯑꯩꯈꯣꯏ ꯅꯨꯄꯤꯒꯤ ꯏꯆꯧ ꯐꯔꯅꯤꯅꯦ ꯅꯨꯡꯁꯥꯅꯒ ꯁꯥꯕꯅꯦ ꯉꯥꯁꯨ ꯑꯆꯧꯕ ꯑꯃꯗꯤ ꯐꯥꯔꯦ ꯌꯨꯝ ꯍꯟ ꯌꯥꯔꯦꯁꯦ ꯉꯥꯛ ꯄꯣꯊꯥꯔꯨꯒꯦ ꯁꯪ ꯀꯥꯈꯠꯂꯒ ꯑꯩꯈꯣꯏ ꯇꯥ ꯁꯦꯛꯄꯒꯤ ꯐ꯭ꯔꯥꯝꯗꯒꯤ ꯅꯥꯟꯊꯣꯔꯛꯏꯔꯥ ꯈꯪꯗꯦ ꯑꯩ ꯉꯥꯁꯤ ꯇꯨꯒꯦ ꯇꯧꯏꯅꯦ ꯃꯁꯤ ꯍꯤꯁꯤꯃꯕ ꯉꯥ ꯑꯃꯈꯛꯇꯪꯁꯤꯅꯗꯤ ꯑꯩꯒꯤ ꯅꯨꯄꯤꯒꯤ ꯔꯥꯅꯤ ꯐꯤ ꯂꯩꯕꯗꯤ ꯀꯣꯟꯅꯔꯣꯏꯁꯦ ꯁꯤꯒꯨꯝꯕ 4-5ꯗꯪ ꯐꯥꯔꯗꯤ ꯈꯤꯇꯪ ꯈꯟꯅꯕ ꯌꯥꯏꯁꯦ ꯑꯋꯥꯠꯄꯗꯨꯅ ꯀꯩꯀꯩꯅꯣ ꯇꯧꯔꯒ ꯉꯥꯛ ꯄꯣꯊꯥꯔꯒ ꯈꯔ ꯐꯥꯉꯝꯕ꯭ꯔꯥ ꯌꯦꯡꯉꯕ ꯀꯥꯟꯗꯦ ꯉꯥꯛ ꯄꯣꯊꯥꯈꯤ ꯀꯨꯠꯇꯨ ꯅꯣꯏꯒꯨꯝꯕ 2-3ꯗ ꯐꯥꯔꯨꯒꯦꯁꯦ ꯂꯩꯔꯝꯃꯨꯀꯣ ꯉꯥꯁꯤ ꯑꯃꯨꯛ ꯆꯣꯡꯊꯣꯛꯈꯤꯗꯅꯕ ꯕꯣꯔꯥꯁꯤꯅ ꯀꯨꯞꯁꯤꯜꯂꯝꯃꯒꯦ ꯍꯣꯏꯗ ꯉꯥ ꯑꯃꯅꯤ ꯈꯤꯇꯪꯁꯤꯕꯨ ꯍꯣꯔꯦꯟ ꯈꯔ ꯌꯥꯝ ꯀꯥꯏ ꯅꯨꯡꯉꯥꯏꯅꯤꯡꯉꯥꯏ ꯊꯥꯛꯆꯜꯂꯨꯔꯒꯦ ꯆꯥꯎꯇꯣꯟ ꯀꯅꯥꯅꯣꯅꯦ ꯀꯅꯥꯝ ꯂꯩꯕꯁꯨ ꯎꯗꯦ ꯆꯥꯎꯇꯣꯟ ꯀꯩꯅꯣ ꯁꯤꯗꯤ ꯅꯪꯕꯨ ꯑꯩꯅ ꯀꯧꯔꯤꯕꯁꯦ ꯇꯥꯗꯕ꯭ꯔꯥ ꯀꯅꯥ ꯑꯩ ꯂꯣꯛꯇꯥꯛ ꯂꯥꯏꯔꯦꯝꯕꯤꯅꯤ ꯏꯃꯥ ꯌꯦꯡꯉꯨ ꯅꯪꯒꯤ ꯄꯨꯟꯁꯤꯗ ꯑꯋꯥꯕ ꯅꯪꯒꯗꯧꯔꯦ ꯅꯆꯥꯅ ꯀꯩ ꯂꯥꯟꯈ꯭ꯔꯒꯦ ꯏꯃꯥꯅ ꯑꯩꯕꯨ ꯉꯝꯇ ꯉꯥꯛꯄꯤꯌꯨ ꯇꯥꯛꯄꯤꯌꯨ ꯏꯃꯥ ꯅꯆꯥꯒꯤ ꯑꯁꯣꯏꯕ ꯄꯨꯝꯅꯃꯛ ꯇꯥꯛꯄꯤꯌꯨ ꯑꯩ ꯆꯨꯝꯊꯣꯛꯅꯕ ꯍꯣꯠꯅꯖꯒꯦ ꯏꯃꯥ ꯅꯪꯅ ꯅꯪꯒꯤ ꯅꯨꯄꯤꯕꯨ ꯅꯨꯡꯁꯤꯔꯤꯕꯅꯤ ꯍꯥꯏꯗꯨꯅ ꯅꯪꯒꯤ ꯅꯨꯄꯤꯅ ꯍꯥꯏꯕꯗ ꯌꯥꯕ ꯃꯥꯅ ꯇꯧꯔꯤ ꯃꯈꯩ ꯅꯪꯅ ꯌꯥꯗꯨꯅ ꯆꯠꯄ ꯍꯤꯡꯃꯤꯟꯅꯕ ꯍꯥꯏꯕꯁꯤꯗꯤ ꯑꯔꯩ ꯂꯩꯇ ꯇꯥꯟꯅꯗꯨꯅ ꯑꯋꯥꯠ ꯑꯄꯥ ꯃꯦꯟꯅꯗꯨꯅ ꯅꯨꯡꯁꯤ ꯆꯥꯟꯅꯅ ꯍꯤꯡꯃꯤꯟꯅꯒꯗꯕꯅꯤ ꯀꯔꯤꯒꯨꯝꯕ ꯑꯩꯅ ꯍꯥꯏꯔꯤꯕ ꯋꯥꯁꯤꯗ ꯅꯪꯅ ꯈꯪꯕ ꯉꯝꯗ꯭ꯔꯒꯗꯤ ꯅꯪꯒꯤ ꯑꯋꯥꯕ ꯇꯥꯒꯗꯕꯗꯣ ꯅꯁꯥꯒꯤ ꯈꯨꯠꯇ ꯂꯩ 이마, 아들들 답비기는 이마, 아들들 답비기는 이마, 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 이마. hꯧꯖꯤꯛꯀꯤꯗꯣ ꯀꯩꯅꯣ ꯃꯪ ꯑꯣꯏꯔꯦ ꯉꯥꯏꯍꯥꯛ ꯅꯨꯡꯊꯤꯜ ꯄꯣꯊꯥꯕꯁꯤꯗ ꯑꯁꯨꯛ ꯊꯤꯅ ꯃꯪꯕ ꯑꯣꯟꯊꯣꯛꯄ ꯃꯪꯅꯤꯗ ꯏꯃꯥ ꯅꯆꯥꯅ ꯂꯥꯟꯈꯤꯕ ꯀꯤꯕ ꯂꯩꯔꯕꯁꯨ ꯉꯥꯛꯄꯤꯌꯨꯀꯣ ꯏꯃꯥ
ngadi ai ngadi kai legre kai no ba ngadi cháu Tuần Nga cả phá rắc trabo cháu Tuần ê ngao ra rồi sư bộ ए नुपा nga poktrabo haiba poraktre kariba ai ki lupa lising hom duri kamai tok duiba aina mingonda gi rani fi laina bana lising hom ka tang bi haiba jire nang nga do pokta de ai kamai to haiba no singare nang chaw no kai gi chaw doiba lang ji loi segai le ya ni nang gi lang du khangde nga do yam thuna pharu so ai ki lupa lising hom pi de ya rai chini ai di nang bom da tap thok ko tap tharoi machi gi nupa je machi yam sawning ai di ai gi lupa lising hom da nga chek pi da bada nang kai do gi ngai nang chi kai no singai nang so am sorry du nang bu wakhan kitang taw kai deroge nang no wakhan khaji tang tarabdi ai je khadi nuai je gadam aina chaning ba kya le su cha da dana shening ba kya le bu su set dana nang gi damak te loina ning thungan bani aduga kayam selala dana ha ai bu kayam selala ge ba kayam bija ge ba nang na nang bu chaw gi nu wakhan am te taw kai deroge wakhan da ba wakhan chung ta ro ye ai di ai gi rani pi ek lai tu bo ai di wakhan chung ta ro ye ai bu nang da gi kari hem ba ni ge ba yum phaja ba sabi yo hai bra phi phaja ba se ke hai bra ba gari atang mo tong ge hai gra ba ba nang da adu di hai ba ai no jik lai ri che lang bu ta an bam ta lai ge bu ngam da lai ne yare ayun ta daning de ai shini ai gi rani pi lai de ya ro ai shini ko ayum jakhani nang lai ge ha bra lai ro ha bra nang lai du ayo sengba singare nam ta tap thok kai deroge tap tharo ai di yum chakini ai shini ai masinu pa ja yam hoino ro dori ai ne ai bam ja jagrani hai shini nangi na nakta lai raga ne ai gi pusi je mang na bane nangi na pi bu no shiri ba mai dong no ba mi je lai ni ai nangi na pi na hai ba da du ba nang asi mu pi ga pi ma na ba to ri ma kai nang na ya nang ngasi gi nu mi da selak pi dra ba ai di bam tha do chakini ai shini Chakao! Udi mo chapi roi bino. Ai khang bangam dre. Hingmi na mo chana roi du yedine. Kai dong nem ba le no. Chakao cho. Ai thok le roge. chakini ye nang gi yuma pat pa je lai bi dong man bro ai ba Chakao! Adu ko yum apro ka de hakano. Yum je de ro khoi ni chana le gi to. Adu ko jing ni yum pat pa ka nang nem na kyam ina kun mana. Nang kyam cho mi no ba. lai de su dana ba nang gi na nakta lai de chok dai chakhi bane he na pa Chakao cho. Le bino. Ai ni hene sop tri ngai tene. Nang na bam chaki ba ma. Na tra ka nang tumi lei ba ma. shuning da ba katan nang di na punchi do adwai sum le hongni sung yau ta khot ba chunga mo lekha ta ra dum le hongni Nang wai ang kanu. Nang chani ngam na to. Cha sa ko. Amo nai nak la kanu. Ngam ne chakar dine. Amo la pa yaro. Ai bu suning da ba katan kai na ka. Ngasi buk ai na nang ni naning thung la lak pa ne. Nong mata chara nam phau helen ki da bane. Ai gi nu pa jina asu kwan hona jari che. Kai no matiang pangen ba ya ba pangen bi ge de hadana makki se malai ni. Khujin chang de na masi dei jida. Numita ba dei no amada ni mutaw ho ba. Chulup tak tana jor chana dra. Nang mangare ne. Chalo lebino. Ai bu bu thang mangam dre. Matiang pang sini di khang daga. Ai bu suning da ba. le hora nang ju nang thok ba ai jo ai thok ba chakhi ni ye Chalo.
ꯑꯕꯨꯡꯉꯣ ꯆꯠꯁꯤꯔ ꯑꯦ ꯑꯉꯥꯡꯒꯗꯤ ꯄꯨꯈꯤꯅꯨ ꯅꯄꯥꯁꯤꯒ ꯂꯩꯃꯤꯟꯅ ꯑꯉꯥꯡ ꯄꯨꯈꯤꯅꯨꯀꯣ ꯆꯠꯀꯦꯁꯨ ꯅꯊꯟ ꯆꯠꯀꯣ ꯁꯦ ꯑꯩꯒꯤꯁꯨ ꯏꯆꯥꯅꯤ ꯑꯉꯥꯡꯗꯤ ꯊꯝꯃꯝꯃꯣ ꯑꯉꯥꯡ ꯄꯨꯕ ꯌꯥꯔꯣ ꯆꯠꯀꯦꯁꯨꯅꯦ ꯅꯊꯟ ꯆꯠꯀꯣ ꯁꯦ ꯁꯤꯁꯨ ꯃꯐꯥꯏ ꯃꯆꯥꯅꯤ ꯂꯩꯍꯧ ꯄꯨꯔꯣꯏ ꯆꯠꯀꯣ nupa saktaduda kari nungi yum palubano do ayore punsije manat hek leirubadagi lekha tarabani ai usittaba saradana aina hal ese matik charabani Ibema na lai sibu nangbu khatnaraga laira kamai taino haiba ima wayang kanu aise yumda halage yauna halaine masida imana wayang ambagi mathong nate haima tapthogo chawgun imana haisi nangsu taw nupado thoidokna phataba nupana yamna gyan taba nupani tanaraga hainaraga loina yanaba ngaktani nang taptharaga angang nabi yawdaba redi phai nacha phangi yawsalle ado nang wakhan kitang ta thau haibani imana haibadi imana ma phai je kayang yang khangage leimina ise aiga aigi ningba mana thungan bangam braba hauju matami ma ina sando matek tairingai phijebe gai selingai matam jiga hauju matanga ya braba adubo haibani bema matam gini adum ahong marai laksani ma sunang na hairaga adum injarakani nupa haibasidi nupi nogi na khutta su yamna leibani ko noina ning thijana themaga tanaraga ne hayo haiba aduga adum yanarakane ba nang na cha leire hojing nang kainaba yari braba ho yare ai hale katan suning daba mangonda sum leiraga pusi su loiro haibro ima ai as adum na haiba yade haibani iya nupa du su phataba nate yam phai haiba adugi ho pharaga ima leiruro ai dinga maroi ma singaure dana toisi sumi ka ka dore na to pothage tawbane ba noi bo duma adum leina bangam madra haiba ho ngammani ai dinga ngamadro ngammani haima anthokpani da masidi pura masidi lekhala medana taw lekhale imagi masakun heni yening ai chale haima anthokpani do haima komai tongnya anthongna mangau thikhe do ko nangsia Sigare nang yam fatta rupine nang yam fatte odhor fatte da korakse aina suwara thabak sudara nangbu nungaira wonari aduga nangna aibu kai suwara kala nangna napam sarkiba ayam pinde sigare nang yam fatta rupine sigare nang yam fatte ajini ayo gare sigare Sokton ta sekpa nang lairo la ini ni nang nasangam de du da kamai thinu nang bo nan nasanu bija kibduda wakhan jinu aitadana khara paisalure aduga a songi lera khaijala koiduda tusalini ne hoine yam nungai teni nang tawse nang pau tab sida ai lai mini ne khangde da tawisi ta sekwa hayune ai yam nungai leiye ai gi khalunu da ta sekwa ta sakton akhoi nupi se yamna phatte nupi phattabana maram oiraga sina laijaba imong manung kaya amsu kayalle akhoi ji wakan taru dabana langubana yum bangani di khangaga karamna pangani di khangdaba ai kya ten mo wakana ai gi chado sena hawdabana isingda taraga laikide
ꯑꯩꯈꯣꯏꯗ ꯊꯣꯛꯂꯤꯕ ꯑꯁꯤꯒꯨꯝꯅ ꯇꯥꯗꯁꯨ ꯑꯋꯥꯕ ꯑꯃꯗꯤ ꯄꯨꯔꯤ ꯃꯁꯤ ꯄꯨꯝꯅꯃꯛꯁꯦ ꯅꯨꯄꯤ ꯑꯣꯏꯕꯤ ꯑꯩꯈꯣꯏꯅ ꯋꯥꯈꯜ ꯇꯥꯗꯕꯒꯤꯅꯦ ꯆꯥꯎꯇꯣꯟ ꯑꯩꯈꯣꯏꯁꯨ ꯋꯥꯈꯜ ꯌꯥꯎꯗꯦ ꯇꯁꯦꯡꯅ ꯑꯩꯒꯤ ꯅꯨꯄꯤꯕꯨ ꯉꯥꯡꯕ ꯉꯝꯗꯦ ꯃꯁꯤꯅꯤ ꯑꯩꯈꯣꯏꯒꯤ ꯏꯔꯥꯟ ꯅꯨꯄꯥ ꯅꯨꯄꯤ ꯋꯥꯈꯜ ꯇꯥꯟꯅꯗ꯭ꯔꯒ ꯄꯨꯂꯞ ꯑꯋꯥꯕ ꯇꯥꯃꯤꯟꯅꯕ ꯅꯨꯄꯥꯅ ꯌꯨ ꯊꯛꯇꯅ ꯂꯥꯡꯗꯅ ꯂꯩꯔꯒ ꯅꯨꯄꯤꯅ ꯑꯋꯥꯕ ꯇꯥꯕ ꯅꯨꯄꯤꯅ ꯐꯠꯇ꯭ꯔꯒꯁꯨ ꯅꯨꯄꯥꯗ ꯋꯥꯕ ꯑꯋꯥꯕꯗꯤ ꯄꯨꯂꯞ ꯇꯥꯃꯤꯟꯅꯩ ꯑꯗꯨꯅ ꯆꯥꯎꯇꯣꯟ ꯍꯤꯡꯃꯤꯟꯅꯔꯤꯕ ꯅꯨꯄꯥ ꯅꯨꯄꯤ ꯑꯅꯤꯃꯛ ꯋꯥꯈꯜ ꯇꯥꯃꯤꯟꯅꯔꯗꯤ ꯉꯁꯤ ꯇꯥꯏꯕꯪꯄꯥꯟꯁꯤꯗ ꯍꯤꯡꯂꯤꯕ ꯑꯋꯥꯕ ꯃꯥꯌꯣꯛꯅꯔꯤꯕ ꯃꯌꯥꯝꯁꯦ ꯃꯥꯌꯣꯛꯅꯔꯝꯗꯕꯁꯨ ꯌꯥꯏ ꯇꯥꯁꯤꯛꯄ ꯑꯩꯁꯨ ꯅꯣꯏꯒꯤ ꯄꯥꯎꯗꯨ ꯇꯥꯕꯗ ꯑꯩ ꯌꯥꯝ ꯅꯨꯡꯉꯥꯏꯇꯤꯌꯦ ꯑꯩꯒꯤ ꯅꯨꯄꯤꯁꯨ ꯊꯥ 5 ꯁꯨꯔꯦ ꯆꯠꯈꯤꯕ ꯑꯩꯒꯤ ꯀꯔꯤꯁꯨ ꯈꯪꯖꯗ꯭ꯔꯤꯕ ꯏꯆꯥꯁꯦ ꯇꯥꯁꯦꯛꯄꯣꯏꯗ ꯊꯣꯛꯂꯤꯕ ꯊꯧꯗꯣꯛ ꯑꯁꯤꯒꯨꯝꯅ ꯊꯣꯛꯂꯛꯀꯅꯤ ꯍꯥꯏꯕꯒꯤ ꯑꯩ ꯄꯥꯈꯠꯇꯕ ꯉꯝꯗꯤꯌꯦ ꯇꯥꯁꯦꯛꯄ ꯐꯔꯦ ꯅꯪ ꯀꯩꯝꯇ ꯈꯜꯂꯨꯅꯨꯁꯦ ꯑꯩꯈꯣꯏ ꯃꯌꯥꯝ ꯂꯩꯔꯤꯁꯤꯗꯤ ꯅꯪ ꯇꯥꯁꯦꯛꯄ ꯂꯩꯔꯤꯁꯤꯗꯤ ꯁꯦ ꯅꯪ ꯀꯩꯝ ꯈꯜꯂꯨꯅꯨꯁꯦ ꯇꯥꯁꯦꯛꯄ ꯑꯩ ꯌꯥꯝ ꯋꯥꯔꯦ ꯀꯩꯁꯨ ꯈꯜꯂꯨꯅꯨ ꯑꯩꯈꯣꯏ ꯂꯩ ꯇꯣ 이베마 ꯅꯪ ꯃꯤꯅꯨꯡꯁꯤ ꯈꯪꯃꯟꯗꯦꯗ 이베마 ꯅꯄꯨꯔꯣꯏꯕꯅ ꯑꯥꯗ ꯅꯥꯗꯅ ꯃꯈꯣꯡꯁꯨ ꯇꯦꯛꯑꯒ ꯂꯩꯔꯦ ꯍꯥꯏꯔꯦ ꯄꯤꯁꯛ ꯄꯤꯛꯏꯕ ꯑꯉꯥꯡꯗꯨꯒ ꯃꯥꯕꯨ ꯀꯃꯥꯏꯅ ꯂꯩꯔꯝꯒꯗꯒꯦ ꯍꯥ ꯅꯪ ꯋꯥꯈꯜ ꯈꯤꯇꯪ ꯇꯥꯁꯤ ꯋꯥꯈꯜ ꯈꯤꯇꯪ ꯈꯟꯊꯧ ꯍꯥꯏꯕ 이마ꯅ ꯍꯥꯏꯁꯦ ꯅꯣꯏꯒꯤ ꯐꯅꯅꯕꯅꯦ 이마ꯅ ꯁꯤꯜꯂꯤꯁꯦ ꯈꯜꯂꯨ ꯅꯣꯏ ꯋꯥꯈꯜ ꯃꯨꯟꯅ ꯈꯜꯂꯨꯀꯣ ꯇꯧꯔꯤꯁꯤꯕꯨ ꯆꯨꯝꯃꯤꯕ꯭ꯔꯣ? ꯑꯩ ꯌꯥꯝ ꯐꯠꯇꯕ ꯃꯤꯅꯤ. ꯑꯔꯛ ꯑꯔꯛꯇ ꯉꯥꯎꯕ ꯃꯤꯅꯤ ꯑꯩꯗꯤ. ꯃꯉꯣꯟꯗ ꯑꯩꯅ ꯀꯔꯤꯒꯤ ꯑꯋꯥꯕ ꯄꯤꯔꯤꯅꯣ? ꯇꯥꯃꯣ, ꯑꯩ ꯇꯥꯃꯣꯒꯤ ꯃꯐꯝꯗ ꯌꯥꯝ ꯂꯥꯟꯈ꯭ꯔꯦ. ꯑꯩ ꯍꯧꯖꯤꯛꯇꯤ ꯋꯥꯈꯜ ꯇꯥꯔꯦ ꯇꯥꯃꯣ. ꯊꯨꯡꯒꯣꯝꯆꯥ, ꯅꯪꯕꯨ ꯃꯃꯥ ꯌꯥꯎꯗꯅ ꯀꯃꯥꯏ ꯂꯩꯔꯤꯒꯦ? ꯑꯩ ꯆꯠꯀꯅꯤ. ꯑꯩ ꯁꯣꯏꯗꯅ ꯃꯥꯒꯤ ꯃꯅꯥꯛꯇ ꯆꯠꯀꯅꯤ. ꯊꯨꯡꯒꯣꯝꯆꯥ, ꯃꯃꯥ ꯂꯥꯛꯑꯅꯤꯌꯦ. 이붕어, 낭부 까일레게. 이자토이바, 이자토이보. 타모, 난 끊어노.
Ay nanggi singari ni tamo. Kanagi singare. Aigi kanam ta leiti. Tamo. Ay tamo gi mapam na yamlan kre. Ay bumuk tangak piyo tamo. Ay nga sinihap ni nga magtre. Wakan daru drabi. Nanggi singgari ni kalaga. Amok ta ding agpiyo. Tamo na hay biyam chumi. Ay kuya ni na kanahon na ramabadi. Ngasi ay kuya ni gipunsida. Chakot ba punsiya mahay ba do? Oy ranggani ko. Ay natamo di ang wahan krita mo. Ay nga si Dagi. Pajaba piron siya laro. Ay kujin changdo na lai laro. Ay makisiya maruyi tamo. Ay siya tamo ki matungin do na. Tamo ki mating pa ang lagi. Ayo. Nangonda kan ana maki siyang ngono age. Siyem. Aishu. Aigi nupi na taru nana laibdo. Aishu yang janing hine. Aduda. Nangna wakal tadabdo. Aigi awaba masak khangdabdo. Ainasu nangbu nungsibanina. Aisu nangonda chaiba ngamkhide. Nang soidana nongmadi wakal tarakani haibagi thajabada. Aina ngasigi mikumsi ngairakpani singare. Tamo. Ay nga sidi. Ay gimita gipise. Tawale buhay mo yadre. Maning tam na sindare. Tamo giminong siya doon na. Ay bapa malambi na bumili. Tamo. Yung pan bahay ba sini? Amagi awaba. Ama na mating pang minaraga. Tsaka minabahay mo do. Uy nakataman. Ay. Ayaw jigdi kang lita mo. Tamo. Ay gaming tamo na nuksi na kawiba. Singare hay ba mingase. Isha na ishagi mingi mamangda. Hagat bihay ba ming siyap chanjabani. Ay siya. Mawa mapuroy ba da? Karambali chachakan niya ba mo kangda ba? Ay hagat ba sina? Amang malambi amada puro na ba? Ay nga sinagidi. Hagat bisingarang oye tamo. Ay mo nga tamo.
ꯑꯗꯨꯝꯅ ꯍꯥꯏꯒꯅꯨ ꯁꯤꯡꯒꯥꯔꯩ ꯊꯦꯡꯉꯁꯨ ꯊꯦꯡꯅ ꯅꯪꯅ ꯋꯥꯈꯜ ꯇꯥꯔꯛꯄꯁꯦ ꯑꯩ ꯌꯥꯝ ꯍꯔꯥꯎꯏ ꯅꯪ ꯍꯥꯏꯒꯠꯄꯤ ꯁꯤꯡꯒꯥꯔꯩ ꯅꯠꯇꯤꯌꯦ ꯑꯊꯦꯡꯕ ꯑꯍꯤꯡꯗ ꯁꯥꯠꯄꯤ ꯁꯤꯡꯒꯥꯔꯩꯒꯨꯝ ꯑꯩꯒꯤ ꯊꯃꯣꯏꯗ ꯁꯥꯠꯄꯤ ꯁꯤꯡꯒꯥꯔꯩꯅꯤ ꯅꯪꯗꯤ ꯊꯝꯃꯣ